ꯅꯤꯡꯊꯝꯊꯥꯅ ꯂꯥꯛꯄꯗ ꯑꯩꯈꯣꯏꯅ ꯆꯦꯛꯁꯤꯟꯒꯗꯕ ꯈꯔ ꯈꯪꯖꯤꯟꯃꯤꯟꯅꯁꯤ꯫ ꯑꯥꯔꯇꯤꯀꯜ ꯑꯁꯤ ꯍꯨꯏꯌꯦꯟ ꯂꯥꯟꯄꯥꯎ ꯄꯥꯎꯆꯦꯒꯤ ꯂꯧꯁꯤꯡ ꯄꯨꯒꯩꯒꯤ ꯀꯂꯝꯗꯒꯤ ꯂꯧꯈꯠꯆꯕꯅꯤ꯫ ꯅꯤꯡꯊꯝꯊꯥꯅ ꯂꯥꯛꯄꯗ ꯑꯩꯈꯣꯏꯅ ꯃꯈꯜ ꯃꯈꯥ ꯀꯌꯥꯒꯤ ꯅꯨꯡꯉꯥꯏꯇꯕꯁꯤꯡ ꯌꯥꯝꯅ ꯇꯣꯏꯅ ꯃꯥꯌꯣꯛꯅꯔꯦ꯫ ꯑꯏꯪꯕ ꯅꯨꯡꯁꯤꯠ ꯑꯃꯗꯤ ꯏꯁꯤꯡꯅ ꯃꯔꯝ ꯑꯣꯏꯔꯒ ꯅꯤꯡꯊꯝꯊꯥꯒꯤ ꯃꯇꯝꯗ ꯃꯤꯑꯣꯏ ꯑꯌꯥꯝꯕ ꯇꯟꯕꯒꯤ ꯆꯥꯡꯁꯨ ꯍꯦꯟꯒꯠꯂꯦ꯫ ꯑꯗꯨꯕꯨ ꯏꯪꯉꯤ ꯅꯠꯇ꯭ꯔꯒ ꯇꯜꯂꯤ ꯍꯥꯏꯗꯨꯅ ꯑꯩꯈꯣꯏꯒꯤ ꯅꯣꯡꯃꯒꯤ ꯑꯣꯏꯕ ꯄꯥꯡꯊꯣꯛꯐꯝ ꯊꯣꯛꯄ ꯊꯕꯛ ꯊꯧꯔꯝꯁꯤꯡꯗꯤ ꯄꯥꯡꯊꯣꯛꯇꯕ ꯌꯥꯗꯕꯅ ꯃꯔꯝ ꯑꯣꯏꯔꯒ ꯑꯗꯨꯃꯛ ꯍꯥꯟꯅꯒꯨꯝ ꯊꯕꯛ ꯇꯧꯕ ꯇꯥꯕꯅꯦ꯫ ꯑꯗꯨꯕꯨ ꯏꯪꯂꯛꯄ ꯃꯇꯝꯗ ꯑꯩꯈꯣꯏꯅ ꯆꯦꯛꯁꯤꯟꯕ ꯋꯥꯠꯄꯅ ꯃꯔꯝ ꯑꯣꯏꯔꯒ ꯅꯠꯇ꯭ꯔꯒ ꯈꯪꯕ ꯋꯥꯠꯄꯗꯒꯤ ꯇꯣꯏꯅ ꯊꯦꯡꯅꯔꯤꯕ ꯈꯨꯗꯣꯡꯆꯥꯗꯕ ꯈꯔ ꯍꯥꯏꯔꯒꯗꯤ ꯂꯣꯛ ꯂꯥꯏꯍꯧ ꯇꯧꯕ, ꯆꯥꯕ ꯇꯨꯝꯗꯕ ꯑꯃꯗꯤ ꯂꯣꯛ ꯀꯥꯡꯈꯨ ꯈꯨꯕ ꯑꯁꯤꯅꯤ꯫ ꯍꯥꯏꯔꯤꯕꯁꯤꯡ ꯑꯁꯤ ꯊꯣꯛꯍꯜꯂꯛꯇꯅꯕ ꯑꯩꯈꯣꯏꯅ ꯃꯥꯡꯖꯧꯅꯅ ꯄꯥꯏꯈꯠꯄ ꯌꯥꯕ ꯊꯕꯛ ꯊꯧꯔꯝꯁꯤꯡ ꯈꯔꯒꯤ ꯃꯇꯥꯡꯗ ꯑꯩꯈꯣꯏ ꯈꯪꯖꯤꯟꯃꯤꯟꯅꯁꯤ꯫ ꯃꯁꯤꯅ ꯁꯣꯏꯗꯅ ꯀꯥꯟꯅꯕ ꯈꯔꯗꯤ ꯐꯪꯒꯅꯤ ꯍꯥꯏꯅ ꯈꯜꯂꯦ꯫ ꯅꯤꯡꯊꯝꯊꯥꯒꯤ ꯃꯇꯝꯗ ꯅꯍꯥꯛꯀꯤ ꯌꯨꯝ ꯑꯃꯗꯤ ꯑꯣꯐꯤꯁꯀꯤ ꯑꯀꯣꯏꯕꯗ ꯂꯩꯔꯤꯕ ꯅꯠꯇ꯭ꯔꯒ ꯊꯕꯛ ꯁꯨꯔꯤꯕ ꯃꯤꯑꯣꯏꯁꯤꯡ ꯑꯌꯥꯝꯕꯅ ꯂꯣꯛ ꯊꯨꯡꯕ, ꯅꯥꯇꯣꯟ ꯃꯍꯤ ꯇꯥꯕ ꯅꯠꯇ꯭ꯔꯒ ꯂꯣꯛ ꯈꯨꯕꯅꯆꯤꯡꯕ ꯇꯧꯕ ꯁꯣꯏꯗꯅ ꯊꯦꯡꯅꯔꯝꯒꯅꯤ꯫ ꯍꯥꯏꯔꯤꯕ ꯑꯁꯤ ꯌꯥꯝꯅ ꯀꯃꯟ ꯑꯣꯏꯕ ꯊꯧꯑꯣꯡꯁꯤꯡꯅꯤ꯫ ꯑꯗꯨꯕꯨ ꯃꯇꯝ ꯆꯥꯅ ꯇ꯭ꯔꯤꯠꯃꯦꯟ ꯇꯧꯍꯧꯗ꯭ꯔꯕꯗꯤ ꯀꯣꯛ ꯆꯤꯛꯄ, ꯈꯅꯥꯎ ꯅꯥꯕ ꯑꯃꯗꯤ ꯅꯥꯇꯣꯟ ꯁꯣꯔ ꯍꯣꯟꯕꯗ ꯅꯨꯡꯉꯥꯏꯇꯕ ꯀꯌꯥ ꯊꯣꯛꯂꯛꯄ ꯌꯥꯏ꯫ ꯑꯗꯨꯕꯨ ꯍꯥꯏꯔꯤꯕꯁꯤꯡ ꯑꯁꯤꯗꯒꯤ ꯉꯥꯛꯊꯣꯛꯅꯕ ꯑꯩꯈꯣꯏꯅ ꯃꯥꯡꯖꯧꯅꯅ ꯇꯧꯕ ꯌꯥꯕ ꯈꯔꯗꯪ ꯍꯥꯏꯔꯕꯗꯤ, ꯑꯊꯥꯕ ꯐꯤꯖꯣꯜ ꯁꯦꯠꯄ, ꯂꯨꯝꯕꯨ ꯂꯨꯝꯕꯨ ꯁꯥꯕ ꯏꯁꯤꯡꯅ ꯈꯅꯥꯎ ꯇꯦꯡꯕ ꯑꯃꯗꯤ ꯁ꯭ꯇꯤꯝ ꯇꯧꯕ ꯌꯥꯝꯅ ꯀꯥꯟꯅꯒꯅꯤ꯫ ꯅꯤꯡꯊꯝꯊꯥꯒꯤ ꯃꯇꯝꯗ ꯑꯩꯈꯣꯏꯅ ꯌꯥꯝꯅ ꯆꯦꯛꯁꯤꯟꯒꯗꯕ ꯑꯃ ꯍꯥꯏꯔꯒꯗꯤ ꯅ꯭ꯌꯨꯃꯣꯅꯤꯌꯥꯅ ꯅꯥꯍꯟꯗꯅꯕ ꯍꯣꯠꯅꯕ ꯑꯁꯤꯅꯤ꯫ ꯅ꯭ꯌꯨꯃꯣꯅꯤꯌꯥ ꯅꯥꯔꯛꯄ ꯌꯥꯕꯒꯤ ꯈꯨꯗꯝ ꯑꯁꯤ ꯂꯣꯛ ꯂꯥꯏꯍꯧꯁꯨ ꯑꯃꯅꯤ꯫ ꯑꯗꯨꯕꯨ ꯃꯁꯤ ꯃꯇꯝ ꯆꯥꯅ ꯀꯟꯇ꯭ꯔꯣꯜ ꯇꯧꯍꯧꯗ꯭ꯔꯕꯗꯤ ꯇꯣꯉꯥꯟ ꯇꯣꯉꯥꯟꯕ ꯃꯑꯣꯡꯗ ꯍꯛꯆꯥꯡꯗ ꯇꯥꯏꯅꯔꯛꯄ ꯌꯥꯏ꯫ ꯀꯔꯤꯒꯨꯝꯕ ꯃꯇꯝꯗ ꯑꯦꯟꯇꯤꯕꯥꯏꯑꯣꯇꯤꯛ ꯈꯔ ꯆꯥꯔꯒ ꯅꯠꯇ꯭ꯔꯒ OPD treatment ꯑꯃꯅ ꯍꯦꯛꯇ ꯐꯍꯟꯕ ꯉꯝꯕꯁꯨ ꯌꯥꯎꯏ꯫ ꯑꯗꯨꯕꯨ ꯀꯔꯤꯒꯨꯝꯕ ꯀꯦꯁ ꯈꯔꯗꯅ ꯍꯣꯁꯄꯤꯇꯥꯜꯗ ꯅꯨꯃꯤꯠ 4ꯅꯤ 5ꯅꯤ ꯂꯩꯍꯟꯕꯁꯨ ꯌꯥꯎꯏ꯫ ꯃꯔꯝ ꯑꯗꯨꯅ ꯅꯤꯡꯊꯝꯊꯥꯒꯤ ꯃꯇꯝꯗ ꯌꯥꯔꯤꯕ ꯃꯈꯩ ꯂꯣꯛ ꯂꯥꯏꯍꯧ ꯇꯧꯍꯜꯂꯛꯇꯅꯕ ꯑꯈꯪ ꯑꯍꯩꯁꯤꯡ ꯅꯠꯇ꯭ꯔꯒ ꯗꯣꯛꯇꯔꯁꯤꯡꯒ ꯇꯥꯟꯅꯗꯨꯅ ꯆꯦꯛꯁꯤꯟꯅ ꯂꯩꯒꯗꯕꯅꯤ꯫ ꯃꯊꯛꯇ ꯄꯟꯈ꯭ꯔꯤꯕꯁꯤꯡ ꯑꯁꯤ ꯅꯠꯇꯕ ꯅꯤꯡꯊꯝꯊꯥꯒꯤ ꯃꯇꯝꯗ ꯑꯩꯈꯣꯏꯅ ꯇꯣꯏꯅ ꯊꯦꯡꯅꯕ ꯅꯨꯡꯉꯥꯏꯇꯕꯁꯤꯡꯒꯤ ꯃꯅꯨꯡꯗ ꯎꯟꯁꯥ ꯀꯪꯕ ꯅꯠꯇ꯭ꯔꯒ ꯆꯦꯈꯥꯏꯕ ꯑꯁꯤꯁꯨ ꯑꯃꯅꯤ꯫ ꯅꯤꯡꯊꯝꯊꯥꯒꯤ ꯃꯇꯝꯗ ꯅꯨꯡꯁꯤꯠꯇ ꯍ꯭ꯌꯨꯃꯤꯗꯤꯇꯤꯒꯤ ꯂꯦꯚꯦꯜ ꯑꯁꯤ ꯅꯦꯝꯕꯅ ꯃꯔꯝ ꯑꯣꯏꯔꯒ ꯑꯀꯪꯕ ꯅꯨꯡꯁꯤꯠ ꯁꯤꯠꯄ ꯍꯧꯔꯛꯏ꯫ ꯃꯁꯤꯅ ꯃꯔꯝ ꯑꯣꯏꯔꯒ ꯑꯩꯈꯣꯏꯒꯤ ꯎꯟꯁꯥ ꯑꯁꯤ ꯀꯪꯁꯤꯟꯕ ꯍꯧꯔꯛꯏ꯫ ꯎꯟꯁꯥ ꯀꯪꯁꯤꯜꯂꯛꯄ ꯃꯇꯝꯗ ꯑꯩꯈꯣꯏꯅ ꯌꯥꯝꯅ ꯇꯣꯏꯅ ꯍꯥꯏꯅꯔꯤꯕ ꯎꯟꯁꯥ ꯆꯦꯈꯥꯏꯕ ꯍꯥꯏꯔꯤꯕ ꯊꯧꯑꯣꯡ ꯑꯁꯤ ꯊꯣꯔꯛꯏ꯫ ꯍꯥꯏꯔꯤꯕ ꯊꯧꯑꯣꯡ ꯑꯁꯤꯗꯒꯤ ꯑꯩꯈꯣꯏꯅ ꯉꯥꯛꯊꯣꯛꯀꯦ ꯍꯥꯏꯔꯕꯗꯤ ꯐꯤꯖꯤꯁꯤꯌꯥꯟꯁꯤꯡꯅ ꯇꯥꯛꯄꯒꯤ ꯃꯇꯨꯡ ꯏꯟꯅ ꯃꯣꯏꯁꯆꯔꯥꯏꯖꯔ ꯆꯥꯡ ꯅꯥꯏꯅ, ꯍꯥꯏꯕꯗꯤ ꯅꯣꯡꯃꯗ ꯌꯥꯝꯗ꯭ꯔꯕꯗ ꯑꯅꯤꯔꯛ ꯁꯤꯖꯤꯟꯅꯒꯗꯕꯅꯤ꯫ ꯃꯊꯧ ꯇꯥꯔꯕꯗꯤ ꯃꯁꯤꯗꯒꯤ ꯍꯦꯟꯅ ꯁꯤꯖꯤꯟꯅꯔꯕꯁꯨ ꯌꯥꯏ꯫ ꯑꯗꯨꯒ ꯆꯦꯛꯁꯤꯟꯒꯗꯕ ꯑꯃꯅ, ꯏꯁꯤꯡ ꯀꯥ ꯍꯦꯟꯅ ꯁꯥꯕꯅ ꯏꯔꯨꯖꯔꯣꯏꯗꯕꯅꯤ꯫ ꯃꯔꯝꯗꯤ ꯏꯁꯤꯡ ꯑꯁꯥꯕꯅ ꯏꯔꯨꯖꯕ ꯃꯇꯝꯗ ꯑꯩꯈꯣꯏꯒꯤ ꯎꯟꯁꯥꯗ ꯅꯣꯔꯃꯦꯜ ꯑꯣꯏꯅ ꯂꯩꯒꯗꯕ ꯃꯣꯏꯁꯆꯔꯒꯤ ꯂꯦꯚꯦꯜ ꯑꯗꯨ ꯍꯟꯊꯍꯜꯂꯦ꯫ ꯅꯤꯡꯊꯝꯊꯥꯒꯤ ꯃꯇꯝꯗ ꯈ꯭ꯋꯥꯏꯗꯒꯤ ꯍꯦꯟꯅ ꯃꯊꯧ ꯇꯥꯔꯤꯕꯗꯤ ꯑꯩꯈꯣꯏꯒꯤ ꯍꯛꯆꯥꯡꯒꯤ ꯏꯃ꯭ꯌꯨꯟ ꯁꯤꯁꯇꯦꯝ ꯑꯁꯤ ꯃꯄꯥꯡꯒꯜ ꯀꯟꯅ ꯂꯩꯍꯟꯕ ꯑꯗꯨꯅꯤ꯫ ꯍꯛꯆꯥꯡꯒꯤ ꯏꯃ꯭ꯌꯨꯟ ꯁꯤꯁꯇꯦꯝꯅ ꯃꯄꯥꯡꯒꯜ ꯀꯟꯅ ꯂꯩꯔꯤꯕ ꯃꯈꯩ, ꯑꯩꯈꯣꯏꯗ ꯅꯤꯡꯊꯝꯊꯥꯒꯤ ꯃꯇꯝꯗ ꯇꯣꯏꯅ ꯃꯥꯌꯣꯛꯅꯕ ꯅꯨꯡꯉꯥꯏꯇꯕ ꯃꯈꯜꯁꯤꯡ, ꯃꯔꯨꯑꯣꯏꯅ ꯂꯣꯛ ꯊꯨꯡꯕ, ꯀꯣꯛ ꯆꯤꯛꯄ ꯑꯃꯗꯤ ꯃꯤꯠ ꯆꯣꯠ ꯆꯣꯠ ꯂꯥꯎꯔꯒ ꯂꯩꯕ ꯑꯁꯤꯅꯆꯤꯡꯕꯁꯤꯡ ꯊꯣꯛꯂꯛꯀꯗꯕꯗꯒꯤ ꯉꯥꯛꯊꯣꯛꯄ ꯉꯝꯃꯤ꯫ ꯃꯔꯝ ꯑꯗꯨꯅ ꯑꯩꯈꯣꯏꯅ ꯆꯥꯕ ꯊꯛꯄ ꯃꯇꯝꯗ ꯌꯥꯝꯅ ꯆꯦꯛꯁꯤꯟꯒꯗꯕꯅꯤ꯫ ꯅꯤꯡꯊꯝꯊꯥꯒꯤ ꯃꯇꯝꯗ ꯃꯔꯨꯑꯣꯏꯅ ꯑꯩꯈꯣꯏꯅ ꯑꯁꯪꯕ ꯃꯅꯥ ꯃꯁꯤꯡ ꯑꯃꯗꯤ ꯍꯩ ꯔꯥ ꯆꯥꯗꯨꯅ ꯍꯛꯆꯥꯡꯒꯤ ꯏꯃ꯭ꯌꯨꯟ ꯃꯄꯥꯡꯒꯜ ꯐꯅ ꯂꯩꯍꯟꯅꯕ ꯍꯣꯠꯅꯒꯗꯕꯅꯤ꯫ ꯑꯃꯔꯣꯝꯗ ꯍꯛꯆꯥꯡꯗ ꯃꯐꯝ ꯃꯇꯝ ꯄꯨꯝꯕꯗ ꯀꯥꯟꯅꯕ ꯄꯤꯕ ꯍꯥꯏꯔꯒꯗꯤ ꯈꯣꯡꯅ ꯁꯥꯡꯅ ꯁꯥꯡꯅ ꯆꯠꯄ ꯑꯁꯤꯅꯤ꯫ ꯃꯔꯝ ꯑꯗꯨꯅ ꯅꯤꯡꯊꯝꯊꯥꯒꯤ ꯃꯇꯝꯗꯁꯨ ꯑꯩꯈꯣꯏꯅ ꯌꯥꯝꯗ꯭ꯔꯕꯗ ꯃꯤꯅꯤꯠ 30 ꯈꯣꯡꯅ ꯆꯠꯇꯨꯅ ꯍꯛꯆꯥꯡ ꯐꯅ ꯂꯩꯍꯟꯅꯕ ꯍꯣꯠꯅꯒꯗꯕꯅꯤ ꯍꯥꯏꯅ ꯊꯤꯖꯤꯜꯂꯣꯏꯁꯤꯡꯅ ꯍꯥꯏꯔꯦ꯫ ꯑꯥꯔꯇꯤꯀꯜ ꯑꯁꯤ ꯔꯤꯂꯥꯏꯑꯦꯕꯜ ꯁꯣꯔꯁꯇ ꯌꯨꯝꯐꯝ ꯑꯣꯏꯔꯒ ꯐꯣꯡꯕꯅꯤ꯫ ꯑꯗꯨꯕꯨ ꯃꯁꯤꯅ ꯃꯦꯗꯤꯀꯦꯜ ꯄ꯭ꯔꯣꯐꯦꯁꯅꯦꯜꯁꯤꯡꯒꯤ ꯄꯥꯎꯇꯥꯛꯀꯤ ꯃꯍꯨꯠ ꯁꯤꯟꯅꯅꯕ ꯍꯣꯠꯅꯕꯗꯤ ꯅꯠꯇꯦ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫